ꯍꯧꯈꯤꯕ ꯃꯃꯥꯡꯒꯤ ꯃꯃꯥꯡꯒꯤ ꯅꯣꯡꯃꯥꯏꯖꯤꯡ ꯅꯨꯃꯤꯠꯇ ꯃꯐꯝꯁꯤꯗ ꯍꯩꯔꯣꯛꯀꯤ ꯑꯣꯏꯅ ꯄꯣꯂꯤꯡ ꯁ꯭ꯇꯦꯁꯟ 17ꯁꯨ ꯄꯥꯡꯊꯣꯛꯏ꯫ ꯃꯤꯌꯥꯝꯅ ꯑꯩꯈꯣꯏ ꯁꯣꯚꯥ ꯍꯣꯏ ꯎꯕꯤꯔꯝꯒꯅꯤ꯫ ꯑꯗꯨꯛꯀꯤ ꯃꯇꯤꯛ ꯍꯩꯔꯣꯛ ꯀꯦꯟꯗ꯭ꯔꯒꯤ ꯃꯅꯨꯡꯗ ꯍꯩꯔꯣꯛꯀꯤ ꯄ꯭ꯔꯖꯥꯁꯤꯡꯅ ꯊꯋꯥꯏ ꯌꯥꯎꯕꯁꯦ ꯑꯗꯨꯛꯀꯤ ꯃꯇꯤꯛ ꯊꯋꯥꯏ ꯌꯥꯎꯕ ꯍꯥꯏꯕꯁꯤ ꯍꯟꯗꯛꯀꯤ ꯃꯇꯥꯡꯁꯤꯗ ꯑꯩꯈꯣꯏ ꯎꯖꯩ꯫ ꯑꯗꯨꯅ ꯊꯋꯥꯏ ꯌꯥꯎꯕꯒꯤ ꯀꯦꯟꯗ꯭ꯔꯁꯤ ꯄ꯭ꯔꯖꯥꯁꯤꯡꯒꯤ ꯊꯋꯥꯏ ꯌꯥꯎꯕꯒꯤ ꯈꯨꯗꯝꯅꯤ꯫ ꯉꯁꯥꯏ ꯇꯥ ꯔꯥꯖꯃꯣꯍꯟꯁꯨ ꯊꯝꯕꯤꯈꯤꯕ ꯍꯟꯗꯛ ꯏꯂꯦꯛꯁꯟꯗ ꯍꯧꯈꯤꯕ ꯃꯇꯝꯗ 2014ꯗ ꯑꯩꯈꯣꯏꯅ ꯄꯨꯖꯔꯤꯉꯩ, ꯑꯦꯖꯨꯀꯦꯁꯟ ꯃꯤꯅꯤꯁꯇꯔ ꯑꯣꯏꯖꯔꯤꯉꯩ, ꯀꯥꯡꯁꯣ ꯕꯥꯏꯇꯗ ꯂꯦꯞꯄ ꯃꯇꯝꯗꯣ ꯑꯩꯈꯣꯏꯅ ꯐꯪꯕꯁꯦ 16,700 ꯈꯔ ꯍꯦꯟꯒꯅꯤ꯫ ꯑꯩꯈꯣꯏꯒ ꯅꯛꯅꯕꯗꯨꯗꯒꯤ ꯑꯩꯈꯣꯏꯅ 12,013 ꯍꯦꯜꯂꯤ꯫ ꯑꯩꯁꯨ ꯈꯜꯂꯝꯃꯤ ꯍꯟꯗꯛ ꯏꯂꯦꯛꯁꯟꯁꯦ ꯃꯍꯥꯛꯅ ꯃꯟꯇ꯭ꯔꯤ ꯑꯣꯏꯅꯁꯨ ꯂꯩ, ꯁꯔꯀꯥꯔꯁꯨ BJPꯒꯤ ꯂꯩꯔꯦ, ꯑꯩꯅꯒ ꯚꯣꯠ ꯀꯥꯍꯧꯗ꯭ꯔꯦ, ꯄꯥꯔꯇꯤꯒꯤ ꯁꯔꯀꯥꯔꯁꯨ ꯂꯩꯇꯦ꯫ ꯑꯗꯨ ꯑꯣꯏꯔꯒꯗꯤ 5,000ꯈꯛ ꯍꯦꯟꯒꯗ꯭ꯔꯥ ꯍꯥꯏꯅ ꯈꯜꯂꯝꯕꯗꯣ ꯑꯣꯟꯅ ꯇꯩꯅꯅ ꯁꯤꯒꯤ ꯑꯩꯈꯣꯏ ꯌꯥꯝ ꯅꯛꯅꯅ ꯉꯁꯥꯏ ꯊꯝꯕꯤꯈꯤꯕ ꯋꯥꯗꯨꯅꯤ ꯑꯩꯅ ꯑꯃꯨꯛ ꯍꯟꯖꯤꯟꯖꯔꯒꯁꯨ 330 ꯍꯥꯏꯕꯁꯦ ꯁꯤꯁꯨ ꯑꯩꯈꯣꯏ ꯍꯟꯗꯛ ꯄꯣꯂꯤꯡ ꯊꯨꯡꯅ ꯆꯠꯇꯦ꯫ ꯑꯩꯈꯣꯏ ꯂꯩꯔꯣꯡꯊꯦꯜ ꯆꯠꯍꯧꯗꯦ꯫ ꯆꯟꯗ꯭ꯔꯈꯣꯡꯒ ꯂꯩꯔꯣꯡꯊꯦꯜꯒ ꯂꯩꯇꯕ ꯑꯃ ꯌꯥꯎꯕ ꯏꯔꯥꯡ ꯂꯩꯕ ꯃꯇꯝꯗꯨꯗ ꯆꯟꯗ꯭ꯔꯈꯣꯡꯗ ꯆꯠꯍꯧꯗꯦ꯫ ꯂꯣꯡꯃꯩꯌꯥꯏꯗ ꯆꯠꯇꯦ, ꯅꯤꯡꯉꯦꯜꯗ ꯆꯠꯇꯦ, ꯃꯌꯥꯏ ꯀꯩꯊꯦꯜꯗ ꯆꯠꯇꯦ꯫ ꯑꯌꯥꯝꯕ ꯈꯨꯜꯗ ꯑꯩꯈꯣꯏ ꯑꯝꯇ ꯆꯠꯇꯦ꯫ ꯃꯔꯝꯗꯤ ꯑꯩꯈꯣꯏ ꯍꯥꯏꯔꯤꯕ ꯇꯥꯟꯖꯥꯗꯨ ꯂꯥꯛꯄ ꯃꯇꯝꯗ ꯅꯤꯡꯉꯦꯜꯒꯤꯁꯨ ꯆꯪꯉꯦ, ꯑꯩꯈꯣꯏ ꯂꯝꯕꯤ ꯂꯨꯅꯕ ꯙꯔꯅꯥ ꯇꯧꯔꯤ, ꯃꯌꯥꯝ ꯇꯧꯔꯤ꯫ ꯑꯗꯨꯗ ꯑꯩꯈꯣꯏ ꯃꯤꯇꯤꯡ ꯐꯝꯕ ꯐꯪꯉꯔꯣꯏꯅ꯫ ꯑꯗꯨꯅ ꯀꯥ ꯍꯦꯟꯅ ꯑꯩꯈꯣꯏꯅ ꯑꯩꯈꯣꯏꯒꯤ ꯋꯥꯔꯀꯔꯗꯁꯨ ꯀꯌꯥ ꯍꯦꯟꯅ ꯏꯟꯁꯤꯜꯂꯨꯗꯦ, ꯇꯧꯗꯕ ꯌꯥꯗꯦ ꯍꯥꯏꯕ ꯋꯥꯐꯝ ꯊꯝꯈꯤꯗꯦ꯫ ꯈꯪꯅ ꯈꯪꯅ ꯇꯧꯕꯅꯤ ꯃꯇꯝꯗꯨꯗ꯫ ꯃꯌꯥꯝꯅ ꯎꯕꯤꯔꯕꯗꯗꯤ ꯈꯔ ꯂꯥꯡꯕ ꯃꯥꯜꯍꯟꯕ, ꯃꯤꯇꯤꯡ ꯈꯔ ꯇꯧꯕꯒꯤ ꯋꯥꯅꯤ꯫ ꯑꯩꯒꯤ ꯋꯥꯈꯜꯗ ꯀꯌꯥ ꯀꯟꯅ ꯄ꯭ꯔꯦꯁꯔ ꯄꯤꯗꯦ꯫ ꯃꯔꯝꯗꯤ ꯑꯃꯨꯛꯇꯪ ꯑꯩꯈꯣꯏ ꯄ꯭ꯔꯖꯥꯁꯤ ꯌꯦꯡꯒꯦ ꯀꯃꯥꯏꯅ ꯇꯧꯕꯅꯣ꯫ ꯑꯩ ꯎꯖꯔꯦ꯫ ꯑꯩꯅ ꯈꯟꯖꯔꯝꯕꯒ ꯄ꯭ꯔꯖꯥꯅ ꯇꯧꯕꯤꯔꯛꯄ, ꯄ꯭ꯔꯖꯥꯅ ꯇꯧꯕꯤꯕꯗꯤ ꯍꯦꯜꯂꯦ ꯍꯥꯏꯕ ꯋꯥꯐꯝꯁꯤꯃ ꯑꯩ ꯃꯌꯥꯝꯗ ꯊꯝꯖꯔꯤ꯫ ꯃꯈꯥ ꯇꯥꯕꯁꯤꯗꯤ ꯑꯩꯈꯣꯏ ꯆꯦꯛꯁꯤꯟꯅ ꯌꯥꯝ ꯀꯟꯅ ꯃꯄꯥꯡꯒꯜ ꯂꯩꯅꯕ ꯍꯣꯠꯅꯅꯕ ꯊꯧꯔꯥꯡ ꯀꯌꯥ ꯑꯃ ꯑꯩꯈꯣꯏ ꯁꯦꯝ ꯁꯥꯔꯤ꯫ ꯁꯂꯨꯡꯐꯝꯃꯛꯇꯗ ꯑꯩꯈꯣꯏꯒꯤ ꯁꯥꯟꯇ ꯍꯣꯏꯒꯤ ꯇꯣꯞꯇꯣꯝꯒꯤ ꯄꯣꯂꯨꯞꯇꯨꯗ ꯃꯤꯇꯤꯡ ꯃꯆꯥ ꯑꯃꯈꯛ ꯐꯝꯃꯦ꯫ ꯑꯗꯨ ꯈꯛꯇꯅꯤ ꯁꯂꯨꯡꯐꯝꯗ ꯐꯝꯃꯤ꯫ ꯋꯥꯔꯗ ꯋꯥꯔꯗꯀꯤ ꯆꯠ ꯆꯠꯇꯅ ꯃꯌꯥꯝ ꯐꯝꯕ ꯑꯗꯨ ꯂꯩꯕꯤꯔꯤꯕ ꯀꯦꯟꯗ꯭ꯔꯁꯤꯒꯤ ꯃꯤꯅꯤꯁꯇꯔꯁꯤꯗꯤ ꯍꯩꯔꯣꯛ ꯃꯅꯨꯡꯗ ꯅꯣꯡꯉꯥꯟꯕ ꯐꯥꯎꯕ, ꯅꯣꯡꯉꯥꯜꯂꯝꯗꯥꯏ ꯄꯨꯡ 1, 2 ꯐꯥꯎꯕ ꯇꯨꯝꯗꯦ꯫ ꯂꯩꯔꯛ ꯂꯩꯔꯛꯇ, ꯂꯩꯀꯥꯏ ꯂꯩꯀꯥꯏꯗ ꯄꯩꯁꯥꯁꯦ ꯑꯗꯨꯛꯀꯤ ꯃꯇꯤꯛ ꯊꯥꯗꯩ, ꯑꯗꯨꯛꯀꯤ ꯃꯇꯤꯛ ꯇꯧꯏ꯫ ꯄꯩꯁꯥ ꯄꯥꯝꯈꯤꯗ꯭ꯔꯦ ꯍꯟꯗꯛ ꯍꯩꯔꯣꯛ ꯀꯦꯟꯗ꯭ꯔꯒꯤ ꯄ꯭ꯔꯖꯥꯁꯤ꯫ ꯑꯗꯨꯒ ꯃꯔꯨꯑꯣꯏꯅ ꯍꯧꯈꯤꯕꯗ ꯁꯣꯏꯔꯤꯁꯤ ꯑꯩꯈꯣꯏ ꯍꯩꯔꯣꯛꯀ ꯁꯂꯨꯡꯐꯝꯒꯅꯤ꯫ ꯁꯂꯨꯡꯐꯝꯒꯤ ꯄ꯭ꯔꯖꯥꯁꯨ ꯄꯩꯁꯥ ꯄꯥꯝꯈꯤꯗ꯭ꯔꯦ, ꯍꯩꯔꯣꯛꯀꯤꯁꯨ ꯄꯥꯝꯈꯤꯗ꯭ꯔꯦ꯫ ꯁꯂꯨꯡꯐꯝꯁꯤ ꯏꯝꯄ꯭ꯔꯨꯚ ꯇꯧꯕꯅꯤ, ꯍꯦꯟꯒꯠꯄꯅꯤ ꯃꯃꯥꯡꯗ ꯂꯩꯈꯤꯕꯗ꯫ ꯍꯩꯔꯣꯛꯁꯨ ꯌꯥꯝ ꯍꯦꯟꯒꯠꯄꯅꯤ꯫ ꯁꯨꯃꯥꯏꯅ ꯍꯟꯗꯛꯇꯤ ꯑꯩꯈꯣꯏ ꯊꯋꯥꯏ ꯍꯛꯆꯥꯡ ꯌꯥꯎ ꯑꯣꯔꯒꯅꯥꯏꯖꯦꯁꯟ ꯆꯪꯁꯤꯟꯕ ꯇꯥꯏ꯫ ꯚꯣꯠ ꯉꯥꯛꯇꯒꯤ ꯋꯥ ꯅꯠꯇꯦ ꯑꯩꯈꯣꯏꯅ ꯑꯣꯔꯒꯅꯥꯏꯖꯦꯁꯟ ꯇꯧꯁꯤ꯫ ꯃꯌꯥꯝꯅ ꯎꯕꯤꯕꯗ ꯚꯣꯠ ꯌꯥꯝꯅ ꯄꯥꯝꯕ, ꯚꯣꯠ ꯌꯥꯝꯅ ꯀꯟꯕꯒꯤ ꯋꯥ ꯅꯠꯇꯦ꯫ ꯃꯇꯤꯡ ꯂꯩꯕ ꯄꯥꯔꯇꯤ ꯑꯃ ꯑꯣꯏꯔꯒ ꯂꯩꯔꯤꯕ ꯁꯔꯀꯥꯔꯁꯤꯒꯤ ꯄꯥꯜꯂꯤꯕꯗ ꯑꯁꯣꯏꯕꯁꯨ ꯁꯤ ꯁꯣꯏ ꯍꯥꯏꯕ ꯇꯥꯕ, ꯑꯐꯕꯁꯨ ꯑꯩꯈꯣꯏ ꯊꯥꯒꯠꯄ ꯇꯥꯏ꯫ ꯉꯔꯥꯡꯈꯛ ꯁꯦꯛꯃꯥꯏꯒꯤ ꯂꯝꯕꯤꯒꯤ ꯇꯧꯕꯗꯣ ꯑꯩ ꯅꯨꯡꯉꯥꯏꯇꯦ, ꯌꯥꯝ ꯅꯨꯡꯉꯥꯏꯇꯦ꯫ ꯂꯝꯕꯤꯗꯣ ꯑꯩꯈꯣꯏ ꯐꯠꯇꯕ ꯂꯝꯕꯤ ꯆꯠꯄ ꯅꯨꯡꯉꯥꯏꯇꯕ꯫ ꯑꯃꯨꯛ ꯍꯦꯟꯅ ꯅꯨꯡꯉꯥꯏꯇꯕ ꯑꯃꯅ, ꯌꯦꯡꯕ ꯃꯇꯝꯗ ꯈꯕꯔꯗ ꯔꯦꯗꯤꯑꯣꯗ ꯍꯥꯏꯕ ꯀꯦꯟꯗ꯭ꯔꯁꯤ MLAꯒꯤ ꯃꯤꯡ ꯑꯝꯇ ꯄꯟꯗꯦ, ꯔꯥꯙꯦꯁ꯭ꯌꯥꯝꯒꯤ ꯃꯤꯡ ꯑꯝꯇ ꯌꯥꯎꯗꯦ꯫ ꯁꯤ ꯑꯉꯛꯄ ꯑꯃꯅꯤ, ꯁꯤ ꯑꯉꯛꯄ ꯑꯃꯅꯤ꯫ ꯍꯥꯏꯗꯤ ꯀꯦꯟꯗ꯭ꯔꯁꯤꯒꯤ ꯃꯟꯇ꯭ꯔꯤ ꯑꯣꯏꯔꯤꯕ ꯁ꯭ꯔꯤ ꯔꯥꯙꯦꯁ꯭ꯌꯥꯝ ꯀꯦꯟꯗ꯭ꯔꯁꯤꯒꯤ MLAꯅꯤ, ꯀꯦꯟꯗ꯭ꯔꯁꯤꯒꯤ ꯃꯟꯇ꯭ꯔꯤꯅꯤ꯫ ꯃꯍꯥꯛꯅ ꯆꯍꯤ 2 ꯂꯩꯔꯐꯥꯎ ꯁꯤ ꯇꯧꯕ ꯋꯥꯐꯝꯁꯦ ꯏꯟꯁꯤꯜꯂꯒ ꯇꯧꯅꯔꯤꯕ꯭ꯔꯥ ꯀꯩꯅꯣ ꯒ꯭ꯌꯥꯟ ꯇꯥꯗꯦ꯫ ꯄꯥꯜꯂꯤꯕ ꯁꯔꯀꯥꯔ, ꯄꯥꯜꯂꯤꯕ ꯁꯔꯀꯥꯔ ꯁꯤꯃꯛꯁꯨ ꯑꯉꯛꯄ ꯑꯃ ꯐꯥꯎꯏ꯫ ꯑꯗꯩ ꯉꯁꯤ ꯌꯦꯡꯉꯨ, ꯌꯨꯝꯊꯣꯡ ꯈꯨꯗꯤꯡꯒꯤ ꯊꯥ ꯈꯨꯗꯤꯡꯒꯤ ꯆꯦꯡꯒꯤ ꯀꯣꯇꯥ, ꯆꯤꯅꯤꯒꯤ ꯀꯣꯇꯥ ꯃꯇꯝ ꯆꯥꯅ ꯐꯪꯂꯝꯕꯗꯣ ꯊꯥ 3 ꯐꯪꯗ꯭ꯔꯒꯁꯨ ꯅꯍꯥꯔꯣꯜꯅ ꯀꯛꯈ꯭ꯔꯦ ꯍꯥꯏꯅ ꯃꯌꯥꯝ ꯇꯨꯃꯤꯟꯅ ꯂꯩ꯫ ꯁꯦ, ꯇꯨꯃꯤꯟꯅ ꯂꯩꯔꯤꯕ ꯑꯩꯈꯣꯏꯁꯦ, ꯑꯩꯈꯣꯏ ꯉꯁꯤ ꯈꯣꯡꯁꯦ ꯑꯩꯈꯣꯏ ꯁꯛ ꯇꯥꯟꯁꯦ, ꯉꯁꯥꯏ ꯄ꯭ꯔꯙꯥꯟ ꯁꯥꯍꯕꯅ ꯊꯝꯕꯤꯔꯤꯗꯣ, ꯑꯦꯛꯁ ꯄ꯭ꯔꯙꯥꯟ ꯃꯟꯇ꯭ꯔꯤꯅ ꯊꯝꯕꯤꯔꯤꯗꯣ, ꯑꯩ ꯌꯥꯝ ꯌꯥꯅꯤꯡꯉꯤ꯫ ꯁꯨꯃꯥꯏꯅ ꯍꯛ ꯇꯥꯟꯕ ꯑꯃ ꯆꯪꯗ꯭ꯔꯒꯗꯤ, ꯂꯩꯔꯤꯕ BJPꯒꯤ ꯀꯥꯡꯕꯨꯗꯤ ꯐꯪꯉꯁꯨ ꯐꯪꯉꯦ ꯍꯥꯏꯔꯔꯣꯏ, ꯐꯪꯗ꯭ꯔꯁꯨ ꯐꯪꯗꯦ ꯍꯥꯏꯔꯔꯣꯏ꯫ ꯑꯗꯨꯅ ꯄ꯭ꯔꯖꯥ ꯑꯩꯈꯣꯏꯅ ꯂꯩꯍꯧꯔꯤꯕ ꯀꯣꯡꯒ꯭ꯔꯦꯁ ꯄꯥꯔꯇꯤꯅ ꯂꯥꯎꯗꯅ ꯑꯩꯈꯣꯏ ꯀꯗꯥꯏꯗ ꯑꯩꯈꯣꯏꯒꯤ ꯊꯥꯕꯤ ꯀꯗꯥꯏ ꯆꯠꯈ꯭ꯔꯦ? ꯑꯩꯈꯣꯏꯅ ꯇꯥꯕꯗ ꯅꯍꯥꯔꯣꯜꯅ ꯀꯣꯇꯥꯗ ꯆꯠꯈ꯭ꯔꯦ꯫ ꯑꯩꯈꯣꯏꯅ ꯄꯨꯕ ꯃꯇꯝꯗ ꯅꯍꯥꯔꯣꯜ ꯄꯤꯗꯕ꯭ꯔꯥ? ꯅꯍꯥꯔꯣꯜꯅ ꯑꯁꯨꯛ ꯌꯥꯝꯅ ꯆꯦꯡ ꯂꯧꯕ꯭ꯔꯥ? ꯅꯨꯄꯥ ꯅꯍꯥꯔꯣꯜꯅ ꯁꯤ ꯃꯁꯤ ꯀꯅꯥꯅ ꯇꯥꯕꯁꯨ ꯌꯥꯏ, ꯅꯍꯥꯔꯣꯜꯅꯁꯨ ꯑꯃꯨꯛꯇꯪ ꯑꯩꯈꯣꯏꯗ ꯉꯁꯤꯗꯤ ꯗꯔꯀꯥꯔ ꯑꯃ ꯊꯥꯕꯤꯕ ꯌꯥꯏ꯫ ꯁꯨꯃꯥꯏꯅ ꯅꯣꯏꯒꯤ ꯃꯤꯡ ꯁꯤꯖꯤꯟꯅꯔꯒ ꯑꯁꯨꯛ ꯌꯥꯝꯕ ꯁꯦꯟꯐꯝꯁꯦ ꯑꯩꯁꯦ, ꯑꯁꯨꯛ ꯌꯥꯝꯕ ꯆꯦꯡꯁꯦ ꯑꯩꯁꯦ ꯅꯣꯏ ꯆꯦꯡ ꯑꯣꯏꯅ ꯂꯧꯕ꯭ꯔꯥ, ꯄꯩꯁꯥ ꯑꯣꯏꯅ ꯂꯧꯕ꯭ꯔꯥ? ꯅꯍꯥꯔꯣꯜꯅ ꯀꯩꯗꯧꯉꯩꯗꯁꯨ ꯕ꯭ꯔꯍ꯭ꯃꯥ ꯇꯥꯅ ꯆꯦꯡ ꯅꯍꯥꯔꯣꯜꯒꯤꯅ ꯄꯨꯁꯤꯟꯕ ꯑꯩꯈꯣꯏ ꯊꯦꯡꯅꯗꯦ꯫ ꯆꯍꯤ 25 ꯍꯦꯟꯅ ꯔꯥꯖꯅꯤꯇꯤ ꯇꯧꯖꯔꯕ ꯁꯤꯗꯩꯁꯤꯗ ꯅꯍꯥꯔꯣꯜꯒꯤ ꯆꯦꯡꯅꯦꯅ ꯕ꯭ꯔꯍ꯭ꯃꯥꯗ ꯄꯨꯕ ꯑꯝꯇ ꯎꯗ꯭ꯔꯤ꯫ ꯄꯩꯁꯥ ꯂꯧꯔꯝꯕ ꯌꯥꯏ, ꯇꯧꯔꯝꯕ ꯌꯥꯏ꯫ ꯑꯗꯣ ꯂꯧꯔꯤꯕ ꯄꯩꯁꯥꯗꯨꯁꯨ ꯑꯄꯤꯛꯄ ꯆꯥꯡꯅꯤ, ꯑꯩꯈꯣꯏꯁꯨ ꯈꯪꯉꯤ꯫ ꯃꯇꯝ ꯑꯃꯗ ꯍꯩꯔꯣꯛ ꯀꯦꯟꯗ꯭ꯔꯗ ꯑꯩꯈꯣꯏꯅ ꯂꯦꯞꯇꯅ ꯇꯧꯕꯗꯗꯤ ꯑꯩꯈꯣꯏ ꯇꯥ ꯏꯔꯥꯕꯣꯠ ꯂꯩꯔꯤ, ꯑꯗꯩ ꯑꯩꯈꯣꯏ ꯇꯥ ꯍꯤꯔꯥꯃꯣꯠ ꯂꯩꯔꯤ, ꯍꯥꯟꯅꯒꯤ ꯅꯣꯃꯤꯅꯤ꯫ ꯁꯤ ꯐꯥꯗꯅ ꯀꯩꯅꯣ ꯀꯗꯥꯏꯗꯅꯣ ꯄꯨꯈ꯭ꯔꯦ, ꯄꯨꯈ꯭ꯔꯦ꯫ ꯑꯗꯩ ꯍꯦꯛ ꯐꯥꯅ ꯄꯩꯁꯥ ꯄꯤꯅꯤ꯫ ꯑꯩꯈꯣꯏꯁꯨ ꯃꯌꯥꯝꯒꯤ ꯀꯩꯅꯣꯅꯤ, ꯑꯗꯨꯒ ꯁꯨꯃꯥꯏꯅ ꯄ꯭ꯔꯖꯥꯒꯤꯗꯗꯤ ꯋꯥꯍꯟꯕ ꯌꯥꯔꯣꯏ꯫ ꯑꯩꯒꯤ ꯄ꯭ꯔꯖꯥꯗ ꯅꯣꯏ ꯄꯤꯗꯕ ꯌꯥꯔꯣꯏ꯫ ꯊꯥ ꯑꯃ ꯐꯥꯎꯕ ꯒꯦꯞ ꯂꯩꯈꯤꯗꯦ꯫ ꯑꯩꯈꯣꯏꯒꯤ ꯃꯇꯝꯗꯗꯤ ꯂꯝꯕꯤ ꯑꯃ ꯐꯠꯇꯕ ꯃꯇꯝꯗ ꯕꯣꯏꯀꯣꯠ ꯇꯧꯔꯦ, ꯊꯨꯒꯥꯏꯔꯦ, ꯑꯗꯨ ꯇꯧꯔꯦ, ꯂꯝꯕꯤ ꯑꯃ ꯇꯧꯏ꯫ ꯁꯤ ꯑꯩꯈꯣꯏꯅ ꯌꯥꯝꯅ ꯀꯩꯅꯣꯒꯤ ꯋꯥ ꯅꯠꯇꯕ꯫ ꯍꯥꯏꯔꯤꯕ ꯌꯦꯡꯕꯤꯌꯨ, ꯉꯁꯤ ꯆꯟꯗ꯭ꯔꯈꯣꯡꯒꯤ ꯂꯝꯕꯤ ꯑꯣꯏꯔꯣ, ꯑꯩꯈꯣꯏ ꯁꯨꯟꯗꯔ ꯍꯣꯏ ꯂꯥꯛꯏ, ꯉꯁꯥꯏ ꯉꯧꯔꯣꯛꯀꯤ ꯂꯝꯕꯤ ꯑꯣꯏꯔꯣ, ꯍꯩꯔꯣꯛ ꯄꯥꯔꯠ 2ꯒꯤ ꯂꯝꯕꯤ ꯑꯣꯏꯔꯣ, ꯄꯥꯔꯠ 1ꯒꯤ ꯑꯣꯏꯔꯣ, ꯊꯣꯡꯒꯤ ꯑꯣꯏꯔꯣ, ꯇꯧꯔꯝꯕ ꯃꯌꯥꯝ, ꯇꯣꯔꯦꯟꯕꯝꯗ ꯑꯣꯏꯔꯣ, ꯂꯥꯡꯃꯩꯗꯣꯡꯗ ꯑꯣꯏꯔꯣ, ꯍꯧꯖꯤꯛ ꯑꯅꯧꯕ ꯀꯔꯝꯕ ꯂꯝꯕꯤ ꯂꯥꯛꯀꯅꯤ? ꯍꯧꯖꯤꯛ ꯍꯥꯏꯔꯤꯕ ꯌꯥꯏꯔꯤꯄꯣꯛ ꯁꯤꯒꯣꯡ ꯔꯣꯗꯁꯦ ꯍꯥꯟꯅ ꯑꯩꯈꯣꯏ ꯄ꯭ꯔꯣꯒ꯭ꯔꯥꯝꯗꯁꯨ ꯌꯥꯎꯔꯦ, ꯍꯧꯖꯤꯛ ꯄꯩꯁꯥ ꯈꯔ ꯋꯥꯠꯂꯦ ꯍꯥꯏꯕꯒꯤ ꯂꯦꯞꯄꯝꯕ꯫ ꯑꯗꯣ ꯉꯔꯥꯡ ꯊꯣꯛꯊꯣꯛꯇꯅ ꯗꯤꯃꯥꯟ ꯇꯧꯕꯗꯤ ꯌꯥꯝ ꯐꯩ꯫ ꯑꯗ ꯂꯩꯔꯤꯁꯦ, ꯀꯩꯅꯣꯁꯤꯡꯅ ꯚꯣꯠ ꯂꯦꯞꯄ ꯃꯣꯏꯅ ꯍꯥꯏ, ꯑꯩꯈꯣꯏꯕꯨꯁꯨ ꯄꯟꯕꯤꯔꯦ, ꯇꯥꯍꯧꯗꯕ ꯑꯇꯩꯁꯨ ꯄꯟꯕꯤꯔꯦ꯫ ꯌꯥꯔꯣꯏ, ꯍꯧꯖꯤꯛꯇꯤ ꯃꯄꯨ ꯄꯥꯟꯕꯅꯤ꯫ ꯁꯤꯗꯤ TH ꯔꯥꯙꯦꯁ꯭ꯌꯥꯝꯅ ꯀꯦꯟꯗ꯭ꯔꯁꯤꯒꯤ MLAꯒꯤ ꯃꯟꯇ꯭ꯔꯤꯅꯤ꯫ ꯃꯐꯝ ꯑꯃ ꯐꯥꯎꯕ ꯃꯥꯒꯤ ꯃꯤꯡ ꯄꯟꯗꯅ ꯇꯧꯕꯁꯦ, ꯁꯤꯁꯨ ꯁꯦꯛꯃꯥꯏꯒꯤ ꯃꯥꯏꯀꯩꯗ ꯂꯩꯕ ꯄ꯭ꯔꯖꯥꯁꯤꯡ ꯑꯉꯛꯄ ꯐꯥꯎꯏ, ꯂꯧꯔꯦꯟꯕꯝꯗ ꯂꯩꯕ ꯄ꯭ꯔꯖꯥ ꯑꯉꯛꯄ ꯐꯥꯎꯏ꯫ ꯍꯥꯏꯕꯤꯒꯗꯕꯅꯤ꯫ ꯑꯩꯈꯣꯏ ꯌꯥꯝꯅ ꯀꯟꯕ ꯁꯥꯔꯒ ꯇꯧꯔꯤ, ꯃꯇꯦꯛ ꯈꯤꯇꯪ ꯌꯥꯝ ꯂꯥꯎꯔꯤ, ꯈꯣꯡꯉꯤ ꯇꯧꯔꯤ꯫ ꯀꯔꯤꯒꯤꯗꯃꯛ ꯁꯤ ꯆꯍꯤ 2.5 ꯁꯤ ꯂꯝꯕꯤꯁꯤ ꯀꯃꯥꯏꯅ ꯇꯧꯕꯤꯔꯤꯅꯣ? ꯑꯗꯨꯅ ꯁꯤꯗꯤ ꯄꯥꯔꯠ ꯑꯃꯅꯤ꯫ ꯑꯗꯨꯅ ꯍꯧꯖꯤꯛꯇꯤ ꯑꯩꯈꯣꯏ ꯄꯥꯡꯒꯜ ꯀꯜꯍꯟꯅꯕ ꯑꯩꯒꯤ ꯖꯒꯥꯗ ꯑꯩꯈꯣꯏꯒꯤ ꯄꯥꯟꯗꯝꯁꯦ ꯑꯩ ꯃꯌꯥꯝꯗ ꯊꯝꯖꯒꯦ꯫ ꯄꯣꯂꯤꯡ ꯈꯨꯗꯤꯡꯒꯤ ꯑꯩꯈꯣꯏꯅ ꯑꯣꯐꯤꯁ ꯑꯃꯃꯝ ꯊꯝꯅꯕ ꯊꯧꯔꯥꯡ ꯇꯧꯁꯤ꯫ ꯄꯣꯂꯤꯡ ꯈꯨꯗꯤꯡꯒꯤ ꯑꯣꯐꯤꯁ ꯑꯃ ꯊꯝꯅꯕ ꯊꯧꯔꯥꯡ ꯇꯧꯁꯤ꯫ ꯀꯅꯥꯒꯨꯝꯕ ꯁꯪꯒꯣꯏ ꯑꯃꯁꯤꯗ ꯈꯤꯇꯪ ꯁꯪꯒꯣꯏ ꯐꯕ ꯑꯃꯗ ꯄꯣꯂꯤꯡꯒꯤ ꯑꯣꯏꯅ ꯍꯩꯔꯣꯛꯇ ꯑꯣꯐꯤꯁ ꯑꯃ ꯂꯩꯔꯦ, ꯄꯥꯔꯇꯤꯒꯤ ꯐꯖꯅ ꯑꯩꯈꯣꯏ ꯆꯂꯥꯏꯔꯦ꯫ ꯅꯣꯡꯄꯣꯛ ꯁꯦꯛꯃꯥꯏꯗ ꯑꯩꯈꯣꯏ ꯂꯩꯕ ꯂꯩꯇꯕ ꯑꯩꯈꯣꯏ ꯏꯆꯤꯜ ꯏꯅꯥꯎ ꯃꯌꯥꯝ ꯍꯣꯠꯅꯔꯒ ꯑꯃ ꯁꯥꯔꯤ꯫ ꯑꯩꯈꯣꯏꯅ ꯒꯦꯁ ꯍꯥꯎꯁ ꯐꯥꯎ ꯃꯊꯛ ꯐꯖꯅ ꯒꯦꯁ ꯍꯥꯎꯁ ꯁꯦꯝꯁꯤ꯫ ꯁ꯭ꯋꯥꯏꯗꯅ ꯚꯣꯠ ꯂꯦꯞꯅꯤꯡꯕꯁꯤꯡꯅ ꯄꯥꯔꯇꯤ ꯑꯣꯐꯤꯁ ꯁꯥꯕ ꯂꯥꯏꯔ ꯈꯣꯡꯁꯥꯡꯁꯤꯗ ꯂꯝ ꯄꯪꯂꯧꯗ ꯂꯧꯔ ꯌꯨꯝ ꯁꯥꯗꯨꯅ ꯈꯣꯡꯁꯥꯡꯗ ꯂꯩꯔꯒ ꯚꯣꯠ ꯂꯦꯞꯇꯧꯔꯤ꯫ ꯌꯥꯝ ꯐꯔꯦ, ꯍꯩꯔꯣꯛꯇꯒꯤ ꯑꯅꯤ ꯈꯣꯡꯁꯥꯡꯗ ꯆꯠꯈ꯭ꯔꯦ꯫ ꯌꯥꯝ ꯐꯔꯦ꯫ ꯑꯗꯨꯅ ꯍꯩꯔꯣꯛꯁꯤ ꯏꯇꯣꯝ ꯉꯥꯏꯍꯧꯔꯦ, ꯀꯅꯥꯝ ꯂꯩꯔꯣꯏ, ꯍꯩꯔꯣꯛꯇꯤ ꯏꯝꯐꯥꯜ ꯂꯣꯏ ꯂꯥꯛꯑꯅꯤ꯫ ꯑꯩꯗꯤ ꯈꯣꯡꯁꯥꯡ ꯆꯠꯈ꯭ꯔꯦ, ꯑꯩꯈꯣꯏ ꯒꯣꯕꯤꯟꯗ ꯂꯩꯀꯥꯏ ꯂꯣꯏ ꯑꯣꯏꯔꯦ꯫ ꯑꯗꯨꯅ ꯍꯦꯛꯇ ꯌꯨꯝ ꯍꯣꯡꯕꯒ ꯌꯥꯕ ꯅꯠꯇꯦ ꯚꯣꯠ ꯑꯁꯤꯗꯤ꯫ ꯇꯧꯕꯤꯌꯣ ꯊꯕꯛ, ꯍꯣꯡꯗ꯭ꯔꯤꯉꯩꯗ ꯍꯥꯟꯅ ꯂꯝꯕꯤꯗꯨ ꯁꯦꯝꯕꯤꯌꯣ꯫ ꯂꯩꯔꯤꯕ ꯁꯦꯛꯃꯥꯏꯒꯤ ꯂꯝꯕꯤ ꯐꯍꯟꯕꯤꯌꯣ, ꯉꯁꯤ ꯁꯂꯨꯡ ꯐꯝꯒꯤ ꯐꯤꯕꯝ ꯌꯦꯡꯕꯤꯌꯨ꯫ ꯄꯨꯈ꯭ꯔꯤ ꯑꯁꯤ ꯑꯩꯈꯣꯏ ꯃꯇꯝꯗ ꯌꯥꯝ ꯋꯥꯅ ꯍꯣꯠꯅꯔꯒ ꯁꯂꯨꯡ ꯈ꯭ꯋꯥꯏꯗꯒꯤ ꯋꯥꯕꯁꯦ ꯏꯁꯤꯡ꯫ ꯑꯩꯈꯣꯏꯒꯤ ꯃꯇꯝꯗ ꯑꯩ ꯚꯣꯠ ꯈꯣꯝꯕ ꯂꯥꯛꯑꯣꯏ, ꯏꯁꯤꯡ ꯑꯁꯤ ꯇꯥꯗ꯭ꯔꯤꯐꯥꯎ ꯆꯪꯉꯣꯏ ꯍꯥꯏꯅ ꯋꯥꯁꯛꯆꯈꯤꯕꯗꯨ ꯃꯌꯥꯝ ꯅꯤꯡꯁꯤꯡꯕꯤꯕ꯭ꯔꯥ ꯁꯂꯨꯡ ꯄ꯭ꯔꯖꯥꯁꯦ? ꯏꯁꯤꯡ ꯍꯦꯛ ꯇꯥꯕ ꯅꯨꯃꯤꯠꯇꯨꯗ ꯆꯪꯖꯔꯛꯈꯤꯕꯅꯤ꯫ ꯍꯧꯖꯤꯛ ꯂꯝꯕꯤ ꯁꯦꯝꯕꯒ ꯇꯧꯏ꯫ ꯑꯗꯨꯕꯨ ꯆꯤꯡꯈꯣꯡꯗ ꯂꯩꯕ ꯄꯣꯠꯅꯤꯅ ꯇꯨꯔꯦꯟ ꯏꯁꯤꯡ ꯆꯥꯎꯔꯛꯄ, ꯑꯗꯨꯝ ꯏꯁꯤꯡ ꯍꯥꯠꯅꯤꯡꯉꯥꯏ ꯂꯩꯇꯕꯅꯤꯅ, ꯂꯧꯕꯨꯛꯀꯤ ꯏꯁꯤꯡꯗꯣ ꯂꯩꯉꯣꯏ ꯌꯥꯎꯕ, ꯂꯩꯕꯥꯛ ꯌꯥꯎꯕ ꯑꯗꯨꯝ ꯆꯤꯡꯁꯤꯜꯂꯛꯄ, ꯆꯤꯡꯗꯒꯤ ꯂꯩꯉꯥꯡ ꯁꯨꯝ ꯇꯥꯔꯛꯄꯗꯨꯅ ꯑꯩꯈꯣꯏꯅ ꯂꯨꯅ ꯇꯧꯔꯝꯃꯒꯁꯨ ꯍꯧꯖꯤꯛ ꯊꯦꯡꯒꯠꯂꯛꯑꯦ꯫ ꯑꯗ ꯏꯁꯤꯡꯁꯦ ꯐꯖꯅ ꯃꯔꯥꯡ ꯀꯥꯏꯗ꯭ꯔꯦ꯫ ꯑꯗꯨꯅ ꯑꯩꯈꯣꯏ ꯉꯁꯤ ꯁꯤ ꯍꯥꯏꯅꯕꯅꯤ꯫ ꯀꯔꯤꯒꯨꯝꯕ ꯁꯂꯨꯡ ꯐꯝꯒꯤ ꯑꯩꯈꯣꯏ ꯄ꯭ꯔꯖꯥꯒꯤ ꯑꯣꯏꯕ ꯃꯤꯐꯝ ꯑꯃ ꯂꯩꯔꯒꯗꯤ, ꯍꯥꯏꯔꯤꯕ ꯄꯨꯈ꯭ꯔꯤꯁꯦ ꯑꯩꯈꯣꯏ ꯇꯧꯁꯤ, ꯑꯗꯨꯒ ꯐꯖꯕ ꯍꯌꯦꯡ ꯃꯗꯩꯗ ꯏꯁꯤꯡꯁꯤꯕꯨ ꯋꯥꯠꯇꯅꯕ ꯃꯅꯥꯛꯇꯨꯗ ꯁꯣꯂꯔꯒꯤ ꯑꯇꯣꯞꯄ ꯄꯝ ꯊꯤꯟꯕꯅ ꯐꯩ꯫ ꯏꯁꯤꯡꯁꯦ ꯂꯦꯞꯇꯅ ꯅꯨꯄꯤ ꯀꯥꯂꯦꯟ ꯍꯥꯞꯇꯅ ꯄꯤꯅꯕ ꯊꯧꯔꯥꯡ ꯇꯧꯁꯤ꯫ ꯃꯁꯤ ꯔꯥꯖꯅꯤꯇꯤꯒ ꯃꯔꯤ ꯂꯩꯅꯗꯦ꯫ ꯑꯩꯈꯣꯏꯅ ꯇꯧꯖꯔꯝꯕ ꯉꯁꯤ ꯁꯂꯨꯡꯐꯝ ꯏꯁꯤꯡ, ꯄ꯭ꯔꯖꯥꯕꯨ ꯏꯁꯤꯡ ꯄꯤꯊꯛꯄ ꯍꯥꯏꯕꯗꯨꯗꯤ ꯉꯁꯤꯁꯨ ꯂꯩꯔꯤ, ꯍꯥꯟꯅꯁꯨ ꯂꯩꯔꯤ, ꯀꯣꯟꯅꯁꯨ ꯂꯩꯒꯅꯤ꯫ ꯀꯣꯟꯅꯁꯨ ꯂꯩꯒꯅꯤ꯫ ꯑꯗꯨꯅ ꯑꯩꯈꯣꯏꯒꯤ ꯅꯨꯡꯁꯤꯖꯔꯕ ꯁꯂꯨꯡꯐꯝꯒꯤ ꯄ꯭ꯔꯖꯥꯗꯤ ꯏꯁꯤꯡ ꯊꯛꯄ ꯐꯪꯗ꯭ꯔꯦ꯫ ꯉꯔꯥꯡ ꯅꯍꯥꯟ ꯑꯩ ꯂꯩꯇꯕ ꯈꯔ ꯍꯪꯕ ꯆꯠꯄ ꯃꯇꯝꯗ ꯏꯆꯜ ꯏꯆꯦꯁꯤꯡꯅ ꯍꯥꯟꯅꯒꯤ ꯐꯤꯕꯝꯗꯣ ꯍꯧꯔꯦ꯫ ꯁꯥꯏꯀꯜꯗ ꯕꯥꯜꯇꯤꯟꯒꯨꯝꯕ, ꯑꯗꯩ ꯑꯩꯈꯣꯏ ꯆꯐꯨ ꯌꯥꯜꯂꯒ, ꯁꯅꯥꯕꯨꯟ ꯌꯥꯜꯂꯒ ꯆꯠꯄꯗꯣ ꯎꯈꯤꯗꯕ ꯀꯨꯏꯔꯕꯅꯦ꯫ ꯑꯗꯣ ꯑꯃꯨꯛ BJP ꯁꯔꯀꯥꯔ ꯂꯥꯛꯄꯗꯒꯤ ꯃꯗꯨꯒꯤ ꯐꯤꯕꯝꯗꯣ ꯍꯟꯖꯤꯜꯍꯧꯔꯦ꯫ ꯂꯝꯕꯤꯁꯨ ꯍꯥꯟꯅꯒꯤ ꯊꯥꯛꯇ ꯍꯟꯖꯤꯜꯍꯧꯔꯦ꯫ ꯏꯁꯤꯡ ꯄꯨꯕꯁꯨ ꯍꯟꯖꯤꯜꯍꯧꯔꯦ꯫ ꯑꯗꯨꯅ ꯄ꯭ꯔꯖꯥ ꯃꯌꯥꯝ ꯑꯩꯈꯣꯏ ꯐꯤꯔꯦꯞ ꯂꯧꯁꯤ, ꯂꯩꯕ ꯂꯩꯇꯕ ꯑꯩꯈꯣꯏꯒꯤ ꯋꯥꯔꯀꯔ ꯃꯌꯥꯝ ꯑꯉꯝꯕ ꯈꯥꯏꯒꯠꯅꯔꯒ ꯑꯩꯈꯣꯏ ꯂꯩꯔꯤꯕꯁꯤꯡꯗ ꯂꯨꯄꯥ 50, 50, 100, 100 ꯈꯥꯏꯕ ꯃꯇꯝꯗ ꯀꯔꯤ ꯄꯤꯊꯣꯛꯄ ꯉꯝꯃꯣꯏ? ꯑꯩꯈꯣꯏꯅ ꯑꯗꯨ ꯍꯥꯏꯕꯗꯤ ꯌꯥꯔꯣꯏ꯫ ꯑꯩ ꯄꯨꯊꯣꯛꯀꯦ ꯍꯥꯏꯕꯗ ꯑꯩꯈꯣꯏ ꯄ꯭ꯔꯖꯥ ꯂꯤꯡꯖꯦꯜ ꯃꯥꯟꯅꯅ ꯑꯩꯈꯣꯏꯗ ꯇꯥ ꯆꯥꯎꯕꯁꯨ ꯄꯦꯟꯁꯤꯜꯅꯤ, ꯑꯩꯁꯨ ꯄꯦꯟꯁꯤꯜꯅꯤ, ꯑꯩꯒꯤꯁꯤꯅ ꯅꯝꯐꯨꯗ ꯄꯤꯕꯅꯤ, ꯇꯥꯗꯩꯁꯤꯅ ꯁꯔꯀꯥꯔꯅ ꯃꯇꯝ ꯁꯨꯅ ꯄꯤꯕꯅꯤ꯫ ꯇꯥꯗꯩ ꯄꯦꯟꯁꯤꯜ ꯑꯩꯁꯨ ꯇꯥꯗ ꯅꯍꯥꯛꯀꯤ ꯄꯦꯟꯁꯤꯜꯗ ꯄꯩꯁꯥ ꯈꯔ ꯄꯨꯊꯣꯛꯄꯤꯌꯨ, ꯑꯦ ꯏꯕꯨꯡꯉꯣꯁꯦ ꯁꯤ ꯄꯨ ꯍꯥꯏꯔꯛꯀꯅꯤ꯫ ꯁꯨꯃꯥꯏꯅ ꯂꯩꯔꯤ, ꯑꯩꯈꯣꯏ ꯇꯥꯏꯕꯪ ꯆꯥꯎꯍꯣꯏ ꯂꯩꯔꯤ, ꯂꯩꯔꯤꯕ ꯃꯌꯥꯝ ꯂꯩꯈ꯭ꯔꯦ, ꯇꯥ ꯔꯥꯖꯃꯣꯍꯟ ꯍꯣꯏ, ꯏꯚꯟ ꯇꯥꯃꯣ ꯔꯟꯖꯟ ꯄꯤꯛ ꯊꯟꯅ ꯂꯩ꯫ ꯄꯦꯟꯁꯤꯜ ꯆꯥꯕ ꯃꯌꯥꯝ ꯑꯃꯁꯨ ꯂꯩ, ꯑꯗꯒꯤ ꯁꯔꯀꯥꯔꯒꯤ ꯇꯣꯂꯣꯞ ꯆꯥꯕ ꯃꯌꯥꯝꯁꯨ ꯂꯩꯔꯤꯕ ꯏꯝꯄ꯭ꯂꯣꯌꯤꯁꯤꯡꯁꯤꯗ, ꯅꯣꯏ ꯊꯥ ꯑꯃꯒꯤ ꯇꯣꯂꯣꯞꯇꯨꯗ ꯕꯦꯁꯤꯛ ꯄꯦ ꯈꯛꯇꯪ ꯂꯨꯄꯥ 1000ꯇꯪꯗꯤ ꯃꯇꯦꯡ ꯄꯥꯡꯕ ꯄꯤꯔꯣꯏꯗꯕ ꯀꯅꯥꯁꯨ ꯂꯩꯇꯦ꯫ ꯁꯂꯨꯡꯐꯝꯒꯤ ꯄꯨꯈ꯭ꯔꯤ ꯇꯧꯕ ꯇꯥꯔꯦ ꯍꯥꯏꯕ ꯃꯇꯝꯗ ꯑꯩꯈꯣꯏ ꯗꯣꯅꯦꯁꯟ ꯕꯣꯛꯁ ꯑꯃ ꯂꯦꯞꯄꯒ ꯑꯩ ꯍꯩꯔꯣꯛꯇ ꯊꯝꯒꯦ, ꯁꯂꯨꯡꯐꯝꯗ ꯊꯝꯒꯦ, ꯈꯣꯡꯁꯥꯡꯗ ꯁꯦꯛꯃꯥꯏꯗ ꯊꯝꯒꯦ, ꯂꯨꯄꯥ ꯂꯥꯈ ꯀꯌꯥ ꯇꯥꯒꯦ ꯌꯦꯡꯕꯤꯌꯨ꯫ ꯁꯨꯃꯥꯏꯅ ꯆꯪꯃꯤꯟꯅꯕ ꯊꯧꯔꯥꯡ ꯑꯃ ꯇꯧꯕꯁꯦ ꯀꯔꯤ ꯆꯪꯒꯦ ꯍꯥꯏꯕꯗ ꯑꯩꯈꯣꯏ ꯄꯥꯔꯇꯤ ꯃꯄꯥꯡꯒꯜ ꯆꯪꯍꯟꯕ ꯆꯪꯉꯤ꯫ ꯑꯗꯨꯅ ꯍꯧꯖꯤꯛꯇꯤ ꯑꯩꯈꯣꯏꯅ ꯆꯦ ꯈꯛꯇꯗ ꯃꯃꯤꯡ ꯂꯩꯕꯁꯦ ꯁꯤ ꯌꯥꯔꯔꯣꯏ꯫ ꯚꯣꯠ ꯍꯥꯏꯕꯗꯤ ꯆꯍꯤ 3 ꯋꯥꯠꯂꯤ, ꯀꯔꯤ ꯊꯣꯛꯀꯅꯤꯁꯨ ꯇꯝꯕ ꯉꯝꯗꯦ꯫ ꯏꯟꯗꯤꯌꯥ ꯂꯥꯛꯈꯤꯗ꯭ꯔꯥꯁꯨ ꯇꯝꯕ ꯉꯝꯗꯦ, ꯆꯥꯏꯅꯥꯅ ꯂꯧꯁꯤꯟꯈꯤꯗ꯭ꯔꯥꯁꯨ ꯇꯝꯕ ꯉꯝꯗꯦ꯫ ꯑꯗꯣꯝꯗ ꯑꯩꯈꯣꯏ ꯑꯁꯥ ꯊꯝꯒꯨꯝꯁꯤ꯫ ꯄꯥꯔꯇꯤ ꯀꯜꯍꯜꯂꯦ ꯍꯥꯏꯔꯒ ꯑꯩꯈꯣꯏꯒꯤ ꯄ꯭ꯔꯖꯥꯒꯤ ꯑꯋꯥꯠꯄꯁꯦ ꯍꯧꯖꯤꯛꯇꯤ ꯅꯍꯥꯟꯋꯥꯏꯒꯤ ꯏꯇꯣꯝꯇꯅ ꯄ꯭ꯔꯖꯥꯒꯤ ꯃꯤꯍꯨꯠ ꯑꯣꯏꯅ ꯂꯥꯎꯕ ꯉꯝꯃꯝꯃꯤ꯫ ꯍꯧꯖꯤꯛꯇꯤ ꯄ꯭ꯔꯖꯥꯒꯤ ꯃꯤꯍꯨꯠ ꯑꯣꯏꯕ ꯑꯣꯏꯍꯧꯗꯕꯅꯤꯅ ꯄ꯭ꯔꯖꯥ ꯑꯩꯈꯣꯏ ꯄꯨꯟꯃꯤꯟꯅꯔꯒ ꯑꯩꯈꯣꯏ ꯄꯨꯟꯅ ꯂꯥꯎꯃꯤꯟꯅꯕꯒꯤ ꯃꯊꯧ ꯇꯥꯔꯛꯄꯒꯤꯗꯃꯛꯇ ꯑꯩꯈꯣꯏꯅ ꯄꯥꯔꯇꯤ ꯃꯄꯥꯡꯒꯜ ꯀꯜꯍꯟꯁꯤ ꯍꯥꯏꯕꯅꯤ꯫ ꯑꯗꯨꯅ ꯍꯧꯖꯤꯛ ꯌꯦꯡꯕꯤꯌꯨ, ꯍꯟꯗꯛ ꯏꯂꯦꯛꯁꯟꯗꯨꯗ ꯌꯥꯝ ꯐꯖꯅ ꯇꯧꯕꯤꯈꯤ꯫ 306 ꯍꯥꯏꯕꯗꯨ ꯁ꯭ꯔꯤ ꯕꯤꯁ꯭ꯋꯖꯤꯠꯅ ꯍꯦꯜꯂꯤꯕ ꯃꯁꯤꯡ, ꯁ꯭ꯔꯤ ꯁ꯭ꯌꯥꯝꯀꯨꯃꯥꯔꯅ ꯍꯦꯜꯂꯤꯕ, ꯁ꯭ꯔꯤ ꯕꯤꯔꯦꯟꯅ ꯍꯦꯜꯂꯤꯕ, ꯑꯩ ꯉꯁꯥꯏ ꯍꯥꯏꯖꯕꯗꯣ ꯃꯃꯥꯏ ꯑꯩ ꯑꯃꯔꯣꯝꯗꯁꯨ ꯅꯨꯡꯉꯥꯏꯇꯦ, ꯍꯥꯏꯕꯗꯤ ꯃꯤꯅꯤꯁꯇꯔ ꯃꯁꯦꯟ ꯐꯝꯃꯤꯟꯅꯕꯗ ꯁꯤ ꯋꯥꯡꯖꯤꯡꯒꯤ ꯄ꯭ꯔꯣꯖꯦꯛꯁꯦ ꯃꯍꯥꯛꯀꯤ ꯃꯌꯨꯝꯗ ꯃꯤꯇꯤꯡ ꯐꯝꯃꯒ ꯑꯩ ꯚꯣꯠ ꯄꯣꯊꯥꯖꯔꯒꯦꯅ ꯂꯥꯎꯊꯣꯛꯈ꯭ꯔꯦ꯫ ꯍꯟꯗꯛꯀꯤꯗꯤ ꯍꯦꯃꯟꯇꯅ 5000 ꯍꯦꯟꯅ ꯂꯩ꯫ ꯁꯨꯃꯥꯏꯅ ꯖꯒꯥ ꯖꯒꯥꯗ ꯌꯦꯡꯕꯤꯌꯨ, ꯃꯌꯥꯡ ꯏꯝꯐꯥꯜꯗ ꯍꯥꯟꯅ ꯀꯥꯔꯝꯕꯁꯤꯡ ꯀꯣꯡꯒ꯭ꯔꯦꯁꯀꯤ ꯋꯥꯔꯀꯔ ꯃꯊ꯭ꯋꯥꯏ ꯆꯥꯛꯄꯗꯒꯤ BJPꯒꯤ ꯃꯊꯛꯇ ꯗꯥꯛꯇꯔ ꯔꯇꯟꯅ ꯍꯦꯜꯂꯤꯕ, ꯑꯗꯒꯤ ꯑꯩꯈꯣꯏ ꯄ꯭ꯔꯤꯊꯤꯕꯤꯔꯥꯖꯅ ꯃꯣꯏꯔꯥꯡꯗ ꯍꯦꯜꯂꯤꯕ, ꯄꯤ ꯁꯔꯠꯀꯤ ꯃꯊꯛꯇ 4000ꯒꯤ ꯃꯊꯛꯇ ꯍꯦꯜꯂꯤꯕ, ꯑꯃꯤꯠ ꯁꯥꯍꯅ ꯍꯦꯜꯂꯤꯕ, ꯌꯥꯝꯈ꯭ꯔꯦ꯫ ꯑꯗꯩ ꯑꯅꯧꯕ ꯑꯩꯈꯣꯏꯅ ꯆꯪꯕꯤꯔꯛꯄ ꯀꯨꯝꯕꯤꯒꯤ ꯃꯪꯒꯤ, ꯍꯥꯟꯅ BJPꯗ ꯂꯩꯔꯝꯕ, ꯀꯣꯡꯒ꯭ꯔꯦꯁꯇ ꯌꯥꯎꯕꯤꯔꯛꯄ, BJPꯗꯒꯤ ꯍꯦꯜꯂꯤꯕ꯫ ꯑꯗꯨꯅ ꯍꯟꯗꯛꯀꯤ MPꯒꯤ ꯏꯂꯦꯛꯁꯟꯗꯁꯨ ꯑꯩꯈꯣꯏ ꯑꯥꯎꯇꯔꯒꯤꯗꯨꯁꯨ ꯑꯩꯈꯣꯏ ꯐꯖꯅ ꯊꯝꯈꯤ, ꯑꯗꯨꯕꯨ ꯆꯤꯡꯒꯤ ꯂꯩꯔꯤꯁꯦ ꯁꯦꯂꯦꯛꯁꯟꯅꯤꯅ, ꯚꯣꯠ ꯅꯠꯇꯕꯅꯤꯅ, ꯑꯗꯨꯋꯥꯏꯗ ꯑꯩꯈꯣꯏ ꯉꯝꯈꯤꯗꯕꯅꯤ, ꯑꯩꯈꯣꯏ ꯆꯣꯞꯇꯦ꯫ ꯑꯗꯨꯒ ꯄꯨꯝꯅꯃꯛꯁꯤ ꯌꯦꯡꯖꯔꯨꯔꯒ, ꯍꯟꯗꯛꯀꯤ ꯏꯂꯦꯛꯁꯟꯁꯤ ꯌꯦꯡꯖꯔꯨꯔꯒ ꯑꯩꯈꯣꯏꯗꯁꯨ ꯊꯧꯅꯥ ꯑꯃ, ꯑꯩꯈꯣꯏꯒꯤ ꯄ꯭ꯔꯖꯥꯁꯤꯒꯤ ꯊꯧꯅꯥ ꯂꯩꯅ, ꯑꯗꯨ ꯑꯣꯏꯔꯗꯤ ꯊꯧꯅꯥꯁꯦ ꯑꯩꯈꯣꯏ ꯄꯨꯟꯅ ꯆꯠꯃꯤꯟꯅꯗꯕ ꯌꯥꯔꯣꯏ, ꯑꯩꯈꯣꯏ ꯄꯨꯟꯅ ꯈꯣꯝꯖꯤꯜꯂꯒ ꯃꯁꯤ ꯑꯀꯟꯕ ꯏꯅꯔꯖꯤ ꯑꯃ ꯑꯣꯏꯍꯟꯁꯦ꯫ ꯑꯗꯨꯅ ꯁꯤꯒꯤ ꯋꯥꯈꯜꯂꯣꯟꯁꯦ ꯑꯩꯈꯣꯏꯅ ꯄꯥꯕ ꯍꯧꯈꯤꯕꯗ, ꯑꯁ, ꯂꯝꯕꯤ ꯊꯣꯡꯁꯨ ꯌꯥꯝ ꯁꯦꯝꯃꯕ, ꯑꯣꯜ ꯑꯦꯖ ꯏꯕꯣꯇꯣꯝꯕꯤ ꯃꯦꯃꯣꯔꯤꯌꯦꯜ ꯇ꯭ꯔꯁꯇꯒꯤꯁꯨ ꯃꯤ 1500ꯒꯨꯝꯕ ꯄꯦꯟꯁꯤꯜ ꯊꯤꯔꯤ, ꯁꯔꯀꯥꯔꯒꯤ ꯀꯔꯃꯆꯥꯔꯤ 3000ꯃꯨꯛ ꯂꯩ, ꯑꯗꯒꯤ SDOꯗꯒꯤ ꯊꯥꯅꯥꯗꯒꯤ ꯌꯥꯝꯈ꯭ꯔꯦ ꯇꯧꯔꯤꯁꯦ꯫ ꯑꯗꯒꯤ ꯑꯣꯜ ꯑꯦꯖ ꯄꯦꯟꯁꯤꯜꯗ ꯁ꯭ꯇꯦꯠ ꯒꯣꯔꯃꯦꯟꯅ ꯄꯤꯕ, ꯅꯦꯁꯟꯒꯤ ꯄꯨꯟꯁꯤꯜꯂꯒ ꯅꯨꯄꯤ 100 100, ꯑꯗꯩ ꯅꯨꯄꯤ ꯄꯣꯂꯤꯡ ꯀꯩꯅꯣꯒꯤ ꯅꯨꯄꯤ 7500, ꯃꯣꯏ ꯃꯣꯏꯒꯤ ꯃꯄꯨꯔꯣꯏꯕ 7500, 15 ꯍꯥꯏꯅ 24,000, 25,000 ꯂꯩꯔꯦ꯫ ꯚꯥꯞꯅ ꯗꯣꯂꯥꯟ ꯁꯥꯔꯨꯕꯗꯒꯤꯅꯦ ꯑꯩꯅ ꯁꯣꯏꯔꯤꯁꯦ꯫ ꯚꯥꯞꯅ ꯗꯣꯂꯥꯟ ꯁꯥꯔꯔꯣꯏ꯫ ꯑꯁꯦꯡ ꯑꯁꯦꯡꯕ ꯄꯣꯠꯇ ꯂꯩꯖꯔꯤꯕ 30,000ꯒ ꯍꯧꯖꯤꯛ ꯂꯩꯔꯤꯁꯦ 556ꯅꯤ꯫ ꯁꯤꯁꯦ ꯈꯤꯇꯪ ꯍꯦꯟꯒꯠꯂꯛꯄ ꯌꯥꯏ, 31ꯃꯨꯛ ꯁꯨꯔꯛꯄ ꯌꯥꯏ, 32 ꯁꯨꯔꯛꯄ ꯌꯥꯏ꯫ ꯁ꯭ꯋꯥꯏꯗ ꯑꯩꯈꯣꯏꯒꯤ ꯈꯣꯡꯊꯥꯡꯗ 16,000 ꯈꯛ ꯊꯝꯃ ꯂꯣꯏꯔꯦ꯫ 16,000ꯁꯤ ꯅꯨꯡꯉꯥꯏꯍꯟꯕꯅ ꯐꯩ꯫ ꯃꯔꯝꯗꯤ ꯑꯇꯩ ꯄ꯭ꯔꯖꯥꯒꯤꯗ ꯂꯝꯕꯤ ꯊꯣꯡ ꯁꯦꯝꯕꯗ ꯅꯨꯡꯉꯥꯏꯍꯜꯂꯁꯤ꯫ ꯂꯅꯥꯏꯒꯤ ꯑꯣꯏꯅ ꯅꯨꯡꯉꯥꯏꯍꯟꯕꯗꯤ ꯑꯩꯈꯣꯏꯒꯤ ꯀꯥꯔꯗ ꯄꯥꯏꯔꯤꯕ ꯀꯥꯡꯕꯨꯁꯤ ꯅꯨꯡꯉꯥꯏꯍꯟꯕ ꯅꯠꯇ꯭ꯔꯒꯗꯤ ꯑꯔꯦꯝꯕꯗ ꯑꯗꯨꯝ ꯃꯥꯡꯍꯟꯕꯁꯨ ꯑꯩꯈꯣꯏ ꯆꯨꯝꯗ꯭ꯔꯦ꯫ ꯍꯥꯏꯗꯤ ꯌꯥꯝꯅ ꯍꯦꯟꯅ ꯑꯁꯥ ꯇꯧꯔꯒ ꯅꯤꯡꯈꯥꯏꯕ ꯊꯣꯛꯄ, ꯑꯗꯩ ꯀꯥꯟꯅꯗꯕꯗ ꯑꯩꯈꯣꯏꯅ ꯚꯥꯞꯅ ꯁꯥꯔꯒ ꯇꯧꯕꯁꯦ ꯁꯤꯒꯤ ꯊꯕꯛ ꯊꯣꯛꯆꯔꯒꯦ꯫ ꯑꯩꯒꯤ ꯑꯁꯣꯏꯕ ꯃꯌꯥꯝ ꯂꯩꯕꯗꯒꯤꯅꯤ ꯑꯩꯈꯣꯏꯅ ꯍꯟꯗꯛ ꯄꯣꯔꯤꯕ꯫ ꯁꯤ ꯇꯥꯟꯖꯥ ꯑꯃ ꯏꯁꯣꯔꯅ ꯄꯤꯔꯤꯁꯦ ꯑꯩꯈꯣꯏꯒꯤ ꯑꯁꯣꯏꯕꯗꯨ ꯆꯨꯝꯊꯣꯛꯅꯕ ꯄꯤꯔꯤꯅꯤ꯫ ꯑꯗꯨꯅꯅꯤ ꯉꯁꯤ ꯑꯩꯈꯣꯏꯅ ꯈꯣꯡꯊꯥꯡ ꯈꯔ ꯊꯥꯡꯒꯠꯂꯛꯁꯤ, ꯑꯁꯣꯏꯕꯁꯤ ꯆꯨꯝꯊꯣꯛꯅꯕ ꯈꯣꯡꯊꯥꯡ ꯑꯃꯅꯤ ꯉꯁꯤ ꯂꯥꯛꯏ꯫ ꯑꯗꯨꯅ ꯑꯩꯈꯣꯏ ꯖꯒꯥ ꯖꯒꯥꯗ ꯅꯨꯄꯤ ꯀꯃꯤꯇꯤ ꯑꯩꯈꯣꯏ ꯃꯨꯠꯊꯠꯂꯦ꯫ ꯍꯧꯖꯤꯛ ꯑꯩꯈꯣꯏ ꯍꯩꯔꯣꯛꯀꯤ ꯂꯣꯏꯔꯒ ꯁꯂꯨꯡꯐꯝ ꯄꯥꯏꯔꯛꯑꯅꯤ, ꯁꯂꯨꯡꯐꯝ ꯂꯣꯏꯕꯒ ꯃꯊꯪ ꯃꯊꯪ ꯎꯈꯣꯡ ꯏꯁꯥꯡ ꯃꯊꯪ ꯃꯊꯪ ꯂꯥꯛꯑꯒ ꯉꯁꯥꯏ ꯑꯩꯈꯣꯏꯒꯤ ꯇꯥ ꯔꯥꯃꯦꯁꯣꯔꯅꯁꯨ ꯊꯝꯕꯤꯈꯤꯕ ꯑꯇꯣꯞ ꯑꯇꯣꯞꯄ ꯐꯟ ꯈꯔꯁꯨ ꯑꯩꯈꯣꯏ ꯄꯤꯅꯕ ꯊꯧꯔꯥꯡ ꯇꯧꯔꯤ꯫ ꯁꯦꯝ ꯁꯥꯕ ꯑꯩꯅ ꯄꯨꯊꯣꯛꯀꯗꯕ ꯅꯠꯇꯦ, ꯕꯦꯡꯛꯇ ꯇꯥꯏ ꯑꯞ ꯇꯧꯔꯒ ꯄꯤꯕꯤꯒꯗꯕꯅꯤ꯫ ꯑꯗꯣ ꯕꯦꯡꯛꯇ ꯄꯩꯁꯥ ꯄꯨꯊꯣꯛꯅꯕꯒꯤꯗꯃꯛꯇꯗ ꯃꯣꯏꯒꯤ ꯑꯃꯨꯛ ꯃꯁꯥꯗꯒꯤ ꯄꯩꯁꯥ ꯂꯥꯛꯑꯔꯣꯏ, ꯄꯨꯊꯣꯛꯑꯔꯣꯏ꯫ ꯃꯔꯝꯗꯤ ꯍꯥꯟꯅꯒꯤ ꯃꯣꯏꯒꯤ ꯆꯥꯎꯊꯣꯛꯆꯈꯤꯕ ꯄꯩꯁꯥꯗꯨꯅ ꯃꯥꯔꯖꯤꯟ ꯃꯅꯤ ꯑꯣꯏꯅ ꯕꯦꯡꯛꯇ ꯊꯝꯕꯤꯔꯒ ꯑꯍꯦꯟꯕ ꯕꯦꯡꯛꯇꯒꯤ ꯂꯨꯄꯥ ꯂꯥꯈ 10 20 ꯄꯤꯊꯔꯛꯑꯒꯗꯤ ꯃꯣꯏ ꯃꯌꯥꯝ ꯆꯥꯎꯈꯠꯅꯕ ꯊꯧꯔꯥꯡ ꯑꯃ꯫ ꯑꯗꯨꯅ ꯁꯤꯗꯁꯨ ꯑꯁꯦꯡ ꯑꯁꯦꯡꯕ ꯑꯩꯈꯣꯏꯒꯤ ꯋꯥꯖꯕ ꯃꯤꯗꯨ ꯈꯜꯂꯒ ꯇꯧꯍꯧꯔꯁꯤ꯫ ꯑꯗꯨꯅ ꯄꯦꯟꯁꯤꯜ ꯄꯤꯕꯗꯁꯨ ꯑꯗꯨꯝ ꯃꯉꯥꯏꯔꯦ꯫ ꯏꯕꯣꯇꯣꯝꯕꯤ ꯃꯦꯃꯣꯔꯤꯌꯦꯜ ꯇ꯭ꯔꯁꯇ ꯄꯤꯖꯔꯤꯕ ꯄꯦꯟꯁꯤꯜꯁꯦ ꯆꯨꯝꯃꯤ, ꯑꯩꯈꯣꯏ ꯍꯥꯏꯕꯗ ꯂꯩꯇ ꯂꯥꯏꯔ ꯑꯋꯥ ꯑꯅꯥ ꯍꯥꯏ꯫ ꯑꯗꯨꯕꯨ ꯏꯕꯣꯇꯣꯝꯕꯤꯅ ꯄꯥꯝꯖꯔꯝꯕꯗꯤ ꯀꯔꯤꯅꯣ? ꯔꯥꯖꯅꯤꯇꯤ꯫ ꯀꯔꯝꯕ ꯔꯥꯖꯅꯤꯇꯤꯅꯣ? ꯀꯣꯡꯒ꯭ꯔꯦꯁꯀꯤ꯫ ꯑꯗꯨ ꯑꯩ ꯀꯣꯡꯒ꯭ꯔꯦꯁ ꯅꯠꯇꯕꯗ ꯄꯤꯕꯗꯨꯁꯨ ꯆꯨꯝꯐꯝ ꯊꯣꯛꯇꯦ ꯑꯗꯨ ꯈꯟꯖꯕ ꯃꯇꯝꯗ꯫ ꯑꯗꯨꯅ ꯂꯩꯕꯤꯔꯤꯕ ꯃꯌꯥꯝꯅꯁꯨ ꯈꯟꯅꯔꯒ ꯇꯧꯁꯤ꯫ ꯁꯤꯗꯅ ꯑꯩꯈꯣꯏꯗ ꯄꯦꯟꯁꯤꯜ ꯂꯧꯕ ꯂꯥꯛꯀꯅꯤ, ꯔꯦꯂꯤꯗꯅ ꯁꯥꯇꯤꯟ ꯐꯤꯔꯥꯟ ꯁꯦꯠꯇ ꯏꯔꯒ ꯆꯠꯄꯁꯨ ꯌꯥꯎꯋꯦ꯫ ꯑꯗꯨꯁꯦ ꯈꯔ ꯅꯨꯡꯉꯥꯏꯇꯦ꯫ ꯍꯥꯏꯗꯤ ꯁꯤ ꯌꯦꯡꯕꯤꯌꯨ, ꯆꯍꯤ 5ꯗꯗꯤ ꯂꯨꯄꯥ 12,500ꯅꯤ꯫ ꯊꯥ 6 ꯈꯨꯗꯤꯡꯒꯤ ꯂꯨꯄꯥ 1,200 200 ꯐꯪꯗꯣꯏꯅꯤ꯫ ꯑꯗꯨꯅ ꯆꯍꯤ ꯑꯃꯗꯗꯤ ꯂꯨꯄꯥ 2,400ꯅꯤ꯫ ꯁꯦꯟꯐꯝ ꯃꯆꯥ ꯑꯃꯗꯤ ꯑꯣꯏꯔꯤꯕꯅꯤ꯫ ꯑꯍꯟꯗꯨꯅ ꯉꯥꯏꯍꯥꯛꯇꯪ ꯊꯣꯡꯒꯥꯟ ꯊꯣꯛꯆꯔꯒ ꯆꯥ ꯊꯛꯄ ꯈꯣꯠꯄ ꯇꯧꯕ ꯂꯣꯏꯅ ꯌꯥꯕ ꯁꯦꯟꯐꯝ ꯉꯥꯛꯇꯅꯤ꯫ ꯑꯗꯨꯅ ꯑꯩꯈꯣꯏꯅ ꯃꯤꯌꯥꯝꯒꯤ ꯁꯦꯕꯥ ꯇꯧꯕꯒꯤ ꯇꯥꯟꯖꯥ ꯂꯥꯛꯄ ꯃꯇꯝꯗ ꯌꯥꯝꯅ ꯃꯣꯗꯦꯜ ꯀꯟꯁꯇꯤꯇ꯭ꯋꯦꯟꯁꯤ ꯑꯃ ꯑꯩꯈꯣꯏꯅ ꯃꯪ ꯃꯪꯉꯤꯕꯗꯣ ꯑꯩꯈꯣꯏꯒꯤ ꯃꯪꯐꯥꯎꯅꯕ ꯁꯤꯗꯒꯤ ꯑꯩꯈꯣꯏ ꯍꯧꯗꯕ ꯌꯥꯗꯦ, ꯌꯦꯡꯗꯒꯤ ꯍꯧꯗꯕ ꯌꯥꯗꯦ ꯍꯥꯏꯕ ꯋꯥꯈꯜꯂꯣꯟꯗ ꯆꯪꯁꯤꯟꯖꯔꯒ ꯃꯌꯥꯝꯕꯨ ꯀꯧꯖꯕꯅꯤ꯫ ꯑꯗꯨꯅ ꯆꯤꯜꯂꯕ ꯃꯇꯝ ꯅꯈꯣꯏ KNFP ꯃꯅꯨꯡꯗ ꯂꯩꯕꯤꯔꯤꯕ ꯃꯤꯇꯨꯝ ꯏꯆꯤꯜ ꯏꯅꯥꯎꯁꯤꯡꯅ ꯔꯣꯖꯥꯒꯤ ꯃꯇꯝꯁꯤꯗ, ꯔꯝꯖꯥꯟꯒꯤ ꯃꯇꯝꯁꯤꯗ ꯁꯥꯔꯕ ꯅꯨꯡꯁꯥ ꯃꯔꯛꯁꯤꯗ ꯁꯤꯒꯨꯝꯕ ꯑꯃ ꯌꯥꯎꯗꯕ ꯌꯥꯗꯦ ꯂꯥꯛꯄꯤꯕꯗꯣ ꯑꯩꯒꯤꯗꯃꯛꯇ ꯑꯩꯍꯥꯛꯅ ꯇꯧꯕꯤꯃꯜ ꯎꯠꯆꯔꯤ꯫ ꯑꯗꯨꯒ ꯑꯔꯣꯏꯕꯗ ꯁꯤꯒꯨꯝꯂꯕ ꯑꯩꯈꯣꯏꯅ ꯁꯥꯈ꯭ꯔꯕ ꯀꯥꯂꯦꯟꯒꯤ ꯅꯨꯡꯁꯥ ꯃꯔꯛꯁꯤꯗ ꯄꯥꯔꯇꯤ ꯑꯣꯏꯕ ꯃꯤꯐꯝ ꯑꯃꯗ ꯃꯌꯥꯝ ꯀꯧꯖꯕꯗ ꯍꯔꯥꯎ ꯍꯔꯥꯎ ꯂꯦꯡꯕꯤꯔꯛꯄꯒꯤꯗꯃꯛꯇꯗ ꯑꯩꯍꯥꯛꯀꯤ ꯃꯥꯏꯀꯩꯗꯒꯤ ꯑꯃꯁꯨꯡ ꯍꯩꯔꯣꯛ ꯕ꯭ꯂꯣꯛ ꯀꯣꯡꯒ꯭ꯔꯦꯁꯀꯤ ꯃꯥꯏꯀꯩꯗꯒꯤ ꯊꯥꯒꯠꯆꯕ ꯐꯣꯡꯗꯣꯛꯆꯔꯤ꯫ ꯏꯔꯣꯏ ꯂꯣꯏꯕꯗ ꯇꯥꯡ 8ꯗ ꯄꯥꯡꯊꯣꯛꯀꯗꯧꯔꯤꯕ ꯏꯕꯣꯇꯣꯝꯕꯤ ꯃꯦꯃꯣꯔꯤꯌꯦꯜ ꯇ꯭ꯔꯁꯇ ꯄꯤꯖꯕ KNACꯒꯤ ꯁꯣꯠꯊꯔꯕ ꯂꯩꯇ ꯂꯥꯏꯔ ꯑꯋꯥ ꯑꯅꯥ ꯄꯨꯈ꯭ꯔꯥꯕꯤ ꯐꯤꯖꯤꯀꯦꯂꯤ ꯆꯦꯂꯦꯟꯖ ꯇꯧꯕ ꯃꯤꯑꯣꯏ 1,546ꯇ ꯄꯤꯖꯒꯗꯧꯔꯤꯕ ꯄꯦꯟꯁꯤꯜꯁꯤꯗ ꯄꯦꯟꯁꯤꯜ ꯐꯪꯕ ꯅꯠꯇꯕꯗꯁꯨ ꯑꯩꯈꯣꯏ ꯂꯩꯕ ꯋꯥꯔꯀꯔꯁꯤꯡꯁꯨ ꯃꯌꯥꯝꯕꯨ ꯄꯨꯛꯅꯤꯡ ꯊꯧꯒꯠꯄꯤꯕ ꯑꯣꯏꯅ ꯁꯤꯒꯣꯡ ꯈꯨꯅꯧꯗ ꯉꯥꯏꯍꯥꯛ ꯉꯥꯏꯍꯥꯛ ꯂꯦꯡꯕꯤꯔꯛꯇꯨꯅ ꯃꯌꯥꯝ ꯑꯩꯈꯣꯏ ꯄꯨꯟꯃꯤꯟꯅꯕ ꯑꯃꯁꯨꯡ ꯑꯩꯈꯣꯏ ꯀꯦꯟꯗ꯭ꯔꯒꯤ ꯌꯨꯅꯤꯇꯤꯁꯦ ꯃꯤꯌꯥꯝ ꯃꯃꯥꯡꯗ ꯎꯠꯇꯨꯅ ꯍꯩꯔꯣꯛ ꯀꯦꯟꯗ꯭ꯔꯒꯤ ꯄ꯭ꯔꯖꯥ ꯃꯌꯥꯝ ꯂꯦꯡꯗꯅ ꯂꯩ, ꯄ꯭ꯔꯖꯥꯒꯤ ꯌꯨꯅꯤꯇꯤꯁꯤ ꯐꯥꯎꯗ ꯂꯩ꯫ ꯍꯥꯏꯔꯤꯕ ꯄꯦꯟꯁꯤꯜꯁꯤꯁꯨ ꯃꯤꯌꯥꯝꯒꯤ ꯇꯦꯡꯕꯥꯡꯅ ꯄꯤꯕꯅꯤ꯫ ꯃꯤꯑꯣꯏ ꯀꯌꯥꯅ ꯁꯤꯁꯦ ꯑꯩꯈꯣꯏ ꯑꯣꯖꯥꯅ ꯑꯩꯉꯣꯟꯗ ꯁꯦꯝꯕꯤꯔꯝꯕꯅꯤ, ꯑꯩ ꯃꯤ ꯑꯃꯒꯤ ꯇꯣꯂꯣꯞ ꯑꯩ ꯄꯤꯖꯈꯤ ꯀꯥꯏꯅ꯫ ꯑꯗꯨꯒ ꯃꯥꯅ ꯂꯨꯄꯥ 1,200 ꯄꯤꯔꯛꯄ ꯑꯃꯗꯁꯨ ꯋꯥꯔꯧꯗꯦ, ꯑꯩꯈꯣꯏꯗꯗꯤ ꯌꯥꯝ ꯐꯩ꯫ ꯑꯗꯨꯃꯥꯏꯅ ꯃꯤ 400 500ꯅ ꯄꯤꯔꯛꯄ ꯃꯇꯝꯗ ꯑꯩꯈꯣꯏꯗꯁꯨ ꯑꯆꯧꯕ ꯁꯦꯟꯐꯝ ꯑꯣꯏ꯫ ꯑꯗꯨꯅ ꯁꯤ ꯃꯌꯥꯝꯒꯤ ꯃꯇꯦꯡꯅ ꯄꯤꯖꯕ ꯄꯦꯟꯁꯤꯜꯅꯤ꯫ ꯑꯗꯨꯅ ꯑꯩꯈꯣꯏ ꯂꯣꯏꯅ ꯊꯃꯣꯏ ꯁꯦꯡꯅ ꯂꯥꯛꯄꯤꯗꯨꯅ ꯃꯐꯝꯗꯨꯗ ꯃꯌꯥꯝꯕꯨ ꯄꯨꯛꯅꯤꯡ ꯊꯧꯒꯠꯄꯤꯕ ꯑꯃꯁꯨꯡ ꯂꯥꯛꯄꯤꯔꯤꯕ ꯄꯨꯝꯅꯃꯛꯇꯨꯗ ꯄꯨꯟꯃꯤꯟꯅꯗꯨꯅ ꯑꯩꯈꯣꯏ, ꯑꯗꯣ ꯃꯇꯝꯗꯨꯗꯗꯤ ꯑꯩꯈꯣꯏ ꯔꯥꯝꯖꯥꯟꯁꯨ ꯂꯣꯏꯔꯅꯤ ꯁꯣꯏꯗꯅ ꯇꯥꯡ 8ꯁꯦ ꯈꯟꯅꯕꯅꯤ꯫ ꯑꯩꯈꯣꯏꯒꯤ ꯀꯩꯅꯣꯁꯦ, ꯑꯗ 7ꯁꯦ ꯇꯥꯕꯅꯤ꯫ ꯑꯗꯨ 7ꯃꯛꯁꯤꯗꯤ 6ꯇ ꯇꯥꯔꯒꯗꯤ 5 ꯅꯠꯇ꯭ꯔꯒ 6ꯇ ꯇꯥꯔꯅꯤ꯫ 7ꯃꯛꯁꯤꯗꯤ ꯃꯤ ꯃꯄꯥꯝ ꯆꯠꯄ ꯈꯣꯠꯄ ꯀꯩꯅꯣ ꯂꯩꯕꯅꯤ꯫ ꯑꯗꯨ 8ꯁꯦ ꯇꯧꯔꯁꯦꯅ ꯂꯦꯞꯆꯕꯅꯤ꯫ ꯁꯤꯕꯣꯡꯒꯤ ꯂꯦꯡꯗ ꯂꯩꯕ ꯑꯍꯜ ꯂꯃꯟꯁꯤꯡꯗ ꯅꯨꯃꯤꯠꯇꯨꯁꯨ ꯃꯌꯥꯝ ꯈꯔ ꯍꯧꯕ ꯑꯣꯏꯅ ꯂꯩꯕꯤꯒꯗꯕꯅꯤꯅ ꯈꯔ ꯍꯦꯟꯅ ꯊꯋꯥꯏ ꯌꯥꯎꯅ ꯍꯣꯠꯅꯕꯤꯌꯨ, ꯁꯤꯒꯤ ꯃꯊꯛꯇ ꯍꯣꯠꯅꯕꯤꯌꯨ ꯍꯥꯏꯕ ꯋꯥꯐꯝꯁꯦ ꯍꯥꯏꯖꯔꯒ, ꯃꯈꯥ ꯇꯥꯔꯛꯄꯗꯗꯤ ꯑꯩꯈꯣꯏ ꯕꯨꯊ ꯂꯦꯚꯦꯜꯗ ꯃꯐꯝ